Right here. Go! Two octopuses. Two octopuses? ꯅꯪ octopus ꯆꯥꯗꯣꯏꯔꯣ? Maggi, ramen, and ꯃꯤꯠ ꯀꯌꯥ ꯂꯧꯈ꯭ꯔꯒꯦ? ꯃꯤꯁꯦ ꯑꯃꯨꯛꯇ ꯅꯪ ꯀꯩꯅꯣ ꯇꯧꯕ꯭ꯔꯣ? ꯕꯤꯐ ꯕꯦꯔꯤ ꯍꯥꯏꯗꯣ? ꯉꯥꯏ ꯉꯝꯗ꯭ꯔꯕꯣ? ꯍꯥ? I think I can make every single life better in Manipur like this country. Oh, you want? America. ꯅꯪꯒꯤ ꯀꯩꯅꯣꯗꯨꯔꯣ ꯍꯥꯏꯁꯦ? Very good, ꯇꯥꯎꯅ꯫ Fight the cookies. You're gonna find the cookies? By eating them. Oh, okay. Because the cookies. Yeah. What about you, Chiche? ꯉꯁꯤꯗꯤ ꯇꯣꯇꯣꯟꯒꯤ ꯕꯦꯁꯕꯣꯜ ꯒꯦꯝ ꯑꯍꯥꯟꯕꯅꯦꯅ ꯃꯄꯥꯅ ꯄꯨꯈ꯭ꯔꯦ꯫ ꯁꯤ ꯍꯜꯂꯛꯑꯒ ꯍꯦꯛꯇ ꯆꯥꯛ ꯂꯥꯝꯗꯅ ꯃꯥꯗꯤ ꯍꯣꯠ ꯄꯣꯠ ꯆꯥꯅꯦꯅ ꯍꯣꯠ ꯄꯣꯠ ꯆꯥꯔꯨꯅꯤ꯫ ꯑꯗꯨꯅꯤ ꯁꯤ ꯉꯁꯤꯒꯤ ꯚꯤꯗꯤꯑꯣꯁꯦ꯫ ꯌꯥꯔꯕꯣ ꯆꯠꯄ? Are you ready to go? Glasses, glasses. Okay, all the best. Go, go. ꯃꯣꯏ ꯒꯦꯝ ꯍꯧꯗꯣꯏꯅꯤ, ꯑꯍꯥꯟꯕ ꯊꯧꯅꯥꯒꯤ ꯒꯦꯝ ꯁꯥꯟꯅꯩ꯫ Right here. Right here. ꯀꯟꯅ ꯒꯦꯝ ꯇꯧꯔꯤ ꯃꯣꯏ꯫ ꯊꯧꯅꯥꯁꯤ ꯂꯦꯞꯄ ꯂꯩꯔꯦ꯫ ꯊꯧꯅꯥ, ꯊꯧꯅꯥ꯫ ꯑꯩꯗꯤ ꯍꯩꯇꯦ, ꯃꯣꯏꯒꯤ ꯕꯦꯁꯕꯣꯜꯁꯤ ꯌꯦꯡꯕ ꯃꯌꯥꯝꯗꯤ ꯀ꯭ꯔꯤꯀꯦꯠꯀ ꯃꯥꯟꯅꯩꯌꯦꯕꯀꯣ꯫ ꯑꯩꯗꯤ ꯈꯪꯗꯦ, ꯑꯗꯨꯅ ꯃꯄꯥꯅ ꯄꯨꯔ ꯆꯠꯂꯦ꯫ ꯇꯣꯟꯇꯣꯟꯅ ꯃꯅꯤꯡ ꯀꯨꯞꯊꯣꯛꯑꯒ ꯀꯟꯅ ꯁꯤꯗ ꯀꯩꯅꯣ ꯇꯧ, ꯒꯦꯝ ꯇꯧꯔꯤ꯫ ꯃꯣꯏ ꯕꯦꯠ ꯇꯧꯕꯒꯤ ꯉꯥꯏꯔꯤ ꯑꯃꯨꯛ꯫ ꯑꯌꯨꯛ ꯉꯟꯇꯥꯗ ꯍꯧꯒꯠꯂ ꯂꯥꯛꯄꯒꯤ ꯋꯥꯔꯤꯁꯦ ꯌꯦꯡꯉꯨ꯫ ꯊꯧꯅꯥꯒꯤ ꯇꯟ ꯂꯥꯛꯑꯦ ꯑꯃꯨꯛ ꯌꯩꯕꯒꯤ꯫ Thauna, when you hit, run fast, okay? Go for it. How does the last batter? ꯊꯧꯅꯥ ꯌꯩꯗꯣꯔꯤ꯫ Oh, never mind, never ખાલી એમનેમ જ કર્યો. Wait, we got one more. Two more. Two more. Ready? Good throw. Good throw, honey. Let's go, Tona. Come on, Tona. Go! Run, Tona. Hurry. Good job. Get here, Jen, get here. Jen, faster. Good. Good job. Good job. Good job. Beat him, okay? Beat him. Go, run hard, Darian, run hard! All the way home, all the way home. Keep going, Darian, all the way. Go, go, go! Keep going, Darian! Keep running hard, Darian! Go, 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 go! Woo! Woo! Great job, Benji. Great job, Tona. ꯀꯩꯗꯧꯔꯕ? ꯀꯩꯗꯧꯔꯒꯦ? Comfy. It's so small. It's so small, ꯄꯤꯛꯇ꯭ꯔꯨ. It's like a cup in my hand. Out in the field. Gotta stay. Too small? Equally, okay? Get him out there. Gloves, Tona, gloves. Give me high five. ꯂꯦꯡꯉꯣ ꯁꯤ ꯗꯦꯗꯤꯗ꯫ ꯏꯁꯤꯡ ꯊꯛꯀꯦ ꯍꯥꯏꯌꯣ꯫ Please. Dad, I'm thirsty. Good job, Tona. Good job, Tona. All right. You get the ball, you run. No, it's okay. No, it's okay. See the ball. Watch the ball. Throw it in, throw it in. Good. Let's bring it in. Let's go. Back and half. Back and half. Tallest to shortest. Tallest to shortest. Yes. Welcome back. Did great job, Tona. ꯏꯁꯤꯡ ꯊꯛꯀꯦ ꯍꯥꯏꯌꯣ꯫ ꯃꯊꯪꯗ ꯍꯥꯏꯌꯨꯀꯣ꯫ At bats now. This might be the last at bat. I'm taller than ꯌꯥꯔꯕ? Everybody got water? ꯀꯩ ꯂꯧꯔꯛꯏꯅꯣ ꯇꯣꯟꯇꯣꯟ ꯅꯪꯁꯤꯕꯣ? Two octopuses. Two octopuses? ꯅꯪ octopus ꯆꯥꯗꯣꯏꯔꯣ? Maggi, ramen, and two fizzy bottles. ꯑꯩꯁ, ꯆꯤꯆꯦ ꯅꯪ ꯀꯩꯀꯩ ꯂꯧꯔꯛꯏꯕ? I wanna put it. ꯍꯥ? Two octopus, three fizzy bottles, and three boiled eggs, four fish, wait. Are you sure you like the octopuses? And then four clams. ꯅꯪꯕꯨ ꯆꯥꯒꯗ꯭ꯔꯣ octopusꯇꯨꯕꯣ? ꯑꯗꯨꯃꯥꯏꯅ ꯇꯧꯒꯅꯨ꯫ ꯁꯤꯅ ꯃꯤꯠ ꯈꯔ ꯀꯧꯈꯤꯕꯅꯦ, ꯄꯨꯔꯛꯑꯦ꯫ ꯃꯣꯏ ꯃꯍꯤ ꯄꯨꯔꯛꯑꯒ ꯉꯁꯤꯗꯤ ꯁꯥꯕꯨ ꯁꯥꯕꯨ꯫ ꯁꯤꯅ ꯀꯩ ꯀꯩꯅꯣ ꯈꯔ ꯄꯨꯕꯤꯔꯛꯑꯦ, ꯑꯃꯨꯛ ꯃꯅꯥ ꯃꯁꯤꯡ ꯂꯧꯔꯨꯈꯤꯒꯦ ꯑꯩꯁꯨ꯫ ꯃꯌꯥꯝ ꯃꯌꯥꯝ ꯆꯥꯎꯀꯣ ꯇꯣꯟꯇꯣꯟ, ꯆꯤꯆꯦ꯫ Wait, I need more meat. ꯊꯧꯅꯥꯒꯤ ꯍꯧꯈ꯭ꯔꯦ꯫ I want more meat. I want more meat. ꯂꯥꯏꯒꯤ ꯍꯧꯔꯦ꯫ More meat. More meat. ꯁꯤꯅ ꯃꯤꯠ ꯏꯇꯔꯅꯦ꯫ I want more meat. All variety. ꯁꯤꯅ ꯃꯣꯔꯣꯛ, ꯊꯨꯝ, ꯑꯗꯒꯤ ꯋꯥꯏꯠ ꯔꯥꯏꯁ ꯍꯥꯏꯈꯤꯕ꯭ꯔꯥ ꯇꯥꯄꯤꯌꯥ? ꯋꯥꯏꯠ ꯔꯥꯏꯁ ꯍꯥꯏꯈꯤꯕ꯭ꯔꯥ? ꯍꯥꯏꯗ꯭ꯔꯤꯌꯦ꯫ ꯑꯧ꯫ ꯚꯦꯖꯤꯇꯦꯕꯜ ꯃꯌꯥꯝ꯫ ꯃꯤꯠ ꯀꯌꯥ ꯂꯧꯈ꯭ꯔꯒꯦ? More meat. ꯃꯤꯠꯁꯦ ꯑꯃꯨꯛꯇ ꯅꯪ ꯀꯩꯅꯣ ꯇꯧꯕ꯭ꯔꯣ? ꯕꯤꯐ ꯕꯦꯂꯤ ꯍꯥꯏꯈꯤꯕ꯭ꯔꯣ? ꯕꯤꯐ ꯕꯦꯂꯤ ꯀꯩꯀꯥ ꯌꯥꯎꯔꯤꯁꯦ꯫ ꯃꯈꯜ ꯑꯃꯃꯝ ꯂꯣꯏ ꯍꯥꯞꯄꯒꯦꯕ꯫ ꯍꯣꯏ, ꯂꯣꯏ ꯍꯥꯞꯄ, ꯂꯣꯏ ꯍꯥꯞꯄ꯫ ꯃꯣꯏ ꯑꯣꯛꯇꯣꯄꯁ ꯈꯛꯇ ꯀꯌꯥ ꯄꯨꯔ ꯂꯥꯛꯑꯦ? ꯑꯣ, ꯆꯥꯅꯤꯌꯦ, ꯃꯔꯤ ꯃꯉꯥ ꯆꯥꯅꯤꯌꯦ꯫ ꯆꯥꯗꯣꯏꯔꯥ ꯆꯥꯔꯣꯏꯗ꯭ꯔꯥ? ꯑꯗꯨꯅꯦ, ꯑꯗꯨꯅ ꯉꯥꯛꯇꯪ ꯁꯧꯕꯗ ꯀꯩꯅꯣ ꯇꯧꯋꯤꯗꯣ, ꯂꯣꯏꯔꯦꯗꯣ꯫ ꯃꯦꯗꯂꯥꯏꯟꯗꯤ ꯀꯩꯅꯣ, ꯕꯣꯏꯜ ꯑꯦꯒꯁꯤꯀꯣ ꯃꯉꯥꯒ ꯄꯨꯔꯛꯑꯦ, ꯇꯔꯨꯛꯀ ꯄꯤꯌꯨꯒ ꯍꯥꯏꯌꯦ꯫ My meat ready. My meat ready. Don't wait. ꯅꯣ, ꯑꯗꯨ ꯕꯣꯏꯜ ꯇꯧꯍꯟꯈꯣ, ꯔꯦꯗꯤ ꯑꯣꯏꯗ꯭ꯔꯤ ꯇꯣꯟꯇꯣ꯫ ꯁꯤ ꯍꯥꯎꯅꯤ꯫ ꯑꯃꯃꯝ ꯂꯣꯏ, ꯃꯌꯥꯝꯁꯤꯡꯗꯣ ꯂꯣꯏꯅꯃꯛ ꯌꯦꯜꯂꯣ ꯌꯥꯔꯦ꯫ My rice. Daddy, my octopus is ready. No, no, it's not ready. Wait. ꯑꯦ, ꯋꯥꯠꯂꯤꯌꯦ, ꯉꯥꯏꯈꯣ꯫ ꯕꯣꯏꯜ ꯇꯧꯈꯤꯁꯅꯨ꯫ No, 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 no. ꯇꯣꯟꯇꯣꯟ, ꯉꯥꯏꯈꯣ, ꯉꯥꯏꯈꯣ꯫ ꯋꯦꯠ꯫ ꯁꯤꯗꯤ ꯑꯗꯣ ꯄꯩꯁꯥꯗꯤ ꯃꯥꯡꯖꯗꯣꯏꯅꯤ ꯑꯩꯈꯣꯏ ꯂꯥꯛꯏꯗꯣ꯫ ꯑꯉꯥꯡꯒꯤꯁꯨ ꯐꯨꯜ ꯑꯉꯥꯡꯒꯤꯁꯨ ꯐꯨꯜ ꯂꯧꯈ꯭ꯔꯦ꯫ ꯑꯩ ꯌꯥꯝ ꯆꯥꯕꯁꯨ ꯉꯝꯗꯦ꯫ It's all done. Okay, let me try. ꯍꯔꯥꯎꯔꯤꯗꯨꯕꯣ? White rice ꯌꯥꯎꯕꯩꯔꯣ? ꯍꯥ? ꯆꯦꯆꯦ ꯉꯥꯏ ꯉꯝꯗ꯭ꯔꯕꯣ? ꯍꯥ? ꯍꯥꯎꯔꯕ ꯇꯣꯟꯗꯣꯟ ꯅꯪ ꯑꯣꯛꯇꯣꯄꯁꯇꯣ? 10,000. ꯀꯩꯅꯣ 10,000? ꯍꯥꯎꯕ꯭ꯔꯣ? 10,000 ꯍꯥꯎꯋꯦ꯫ ꯑꯦ, ꯀꯩ ꯀꯩꯅꯣ ꯂꯣꯏ ꯍꯥꯞꯈ꯭ꯔꯦꯅꯦ, ꯍꯥ? ꯑꯩ ꯂꯣꯏ ꯍꯥꯞꯆꯤꯟꯈ꯭ꯔꯦ, ꯃꯅꯥ ꯃꯁꯤꯡ ꯃꯌꯥꯝ꯫ ꯆꯦꯆꯦ, ꯅꯪ ꯀꯩ ꯆꯥꯒꯦ? ꯑꯣꯛꯇꯣꯄꯁ ꯆꯥꯏꯔꯣ? Yeah, it's boiling now. ꯎꯁ, ꯕꯣꯏꯜ ꯇꯧꯔꯛꯑꯕꯣ? ꯍꯥꯎꯔꯅꯤ꯫ ꯍꯥꯎꯔꯕꯣ, ꯆꯦꯆꯦ? ꯍꯥꯎꯋꯦ꯫ ꯊꯨꯝ ꯈꯔ ꯍꯥꯞꯄ ꯅꯪꯗꯣ, ꯊꯨꯝ ꯍꯥꯞꯄ꯭ꯔꯣ? ꯀꯩꯅꯣ ꯆꯥꯔꯤꯁꯤꯕꯣ? ꯑꯁ, ꯃꯤꯠ ꯂꯧꯔꯤ ꯃꯌꯥꯝꯁꯦ ꯑꯅꯤꯔꯛꯇꯤ ꯁꯨꯔꯦ, ꯑꯗꯣ ꯑꯍꯨꯝ꯫ ꯀꯩ ꯍꯥꯏꯗꯧꯕ? I'm gonna give my money away to Manipur so they can make, I think I can make every single life better in Manipur like this country. Oh, you want? America. ꯅꯪꯒꯤ ꯀꯩꯅꯣꯗꯨꯔꯣ ꯍꯥꯏꯁꯦ? ꯄꯤꯒꯤ ꯕꯦꯡꯛꯀꯤ ꯃꯅꯤꯗꯨꯔꯣ? Yeah. How many dollars you have? Dollar ꯀꯌꯥꯝ ꯂꯩꯒꯦ ꯅꯪ? I think 72. 72 dollars? 72 ꯗꯣꯂꯔꯗꯣ ꯄꯤꯗꯣꯏꯔꯕ ꯃꯅꯤꯄꯨꯔ? How about you, ꯆꯦꯆꯦ? ꯅꯪꯁꯨ, do you want to give to Manipur? ꯑꯁ, ꯀꯟꯅ ꯑꯣꯛꯇꯣꯄꯁ ꯀꯟꯅ ꯆꯥꯔꯤ꯫ ꯍꯥꯎꯕ꯭ꯔꯣ ꯃꯌꯥꯝ? ꯅꯆꯥꯅꯨꯄꯥꯁꯨ ꯈꯨꯠ ꯆꯣꯞꯄ ꯍꯥꯏꯕꯤꯒꯗꯕꯅꯤ꯫ Good job, Tonton. Yes, you should help Manipur all the time. ꯆꯦꯆꯦꯁꯨ, good job, ꯆꯦꯆꯦ. You guys should help Manipur all the time. ꯃꯤ ꯃꯥꯏ ꯄꯩꯁꯥꯗꯣ ꯄꯤꯒꯦ ꯍꯥꯏꯁꯤꯅꯦ꯫ ꯃꯥꯏ ꯄꯩꯁꯥꯔꯣ ꯃꯥꯅ ꯄꯤꯅꯤ ꯍꯥꯏꯗꯣ? ꯃꯥꯏ ꯄꯩꯁꯥꯗꯣ ꯀꯩꯅꯣꯗꯣ 72 ꯂꯩꯌꯦ ꯗꯣꯂꯔ ꯑꯗꯨ ꯄꯤꯅꯤ꯫ Very good, ꯇꯥꯎꯅ꯫ Fight the cookie. You're gonna fight the cookies? By eating them. Oh, okay. Because the cookies. Yeah. What about you, ꯆꯦꯆꯦ? Good job, ꯊꯧꯅꯥ꯫ ꯃꯩꯇꯩ ꯃꯆꯥꯅꯤꯗꯅ꯫ ꯑꯦ, ꯃꯤꯅꯒ ꯇꯥꯔꯗꯤ ꯈꯨꯅꯤꯡꯒ ꯇꯥꯔꯦ ꯃꯤ꯫ ꯆꯤꯛꯄ ꯉꯝꯗ꯭ꯔꯦ꯫ And one day, this was me. She can't bite the octopus. One day ꯀꯩꯅꯣꯝ ꯍꯥꯏꯔꯤ꯫ ꯀꯩꯕ, ꯇꯣꯟꯗꯣꯟ? One day, like some days, British was mean to Manipur and he said this. Whatever is found in this soil is ours. That's what the British said. Oh, the British said that? ꯀꯥꯏꯗꯩ ꯋꯥꯔꯤꯅꯣ? ꯀꯥꯏꯗꯩ ꯋꯥꯔꯤꯅꯣ ꯍꯥꯏꯁꯤꯕꯣ? ꯕ꯭ꯔꯤꯇꯤꯁ ꯂꯩꯔꯝꯕꯒꯤ ꯋꯥꯔꯤꯅꯦ ꯃꯅꯤꯄꯨꯔꯗ꯫ ꯀꯅꯥꯅꯣ? I saw it in a Hindi movie. So You saw in a Hindi movie? ꯂꯒꯥꯟꯒ ꯌꯦꯡꯉꯨꯔꯕ꯭ꯔꯕ ꯃꯥꯗꯣ? ꯂꯒꯥꯟ ꯌꯦꯡꯉꯝꯃꯅꯤ ꯃꯥꯏꯁꯦ꯫ Very good, ꯊꯧꯅꯥ꯫ Good job. ꯑꯃꯨꯛ ꯏꯠꯈꯤꯒꯦ ꯑꯃꯨꯛ ꯃꯌꯥꯝꯁꯦ꯫ ꯑꯣ, ꯑꯃꯃꯨꯛ ꯂꯧꯔ ꯂꯣꯏꯔꯦ ꯀꯩꯅꯣ꯫ ꯅꯪ ꯀꯛꯄ ꯌꯥꯗꯦ꯫ Rice is done. ꯍꯟꯖꯜꯂꯤ ꯏꯆꯥꯅꯨꯄꯥꯁꯦ꯫ ꯃꯥꯏꯁꯦ ꯑꯉꯥꯡꯅꯦꯗꯅꯕꯨ ꯑꯍꯟꯒꯤ ꯄꯩꯁꯥ ꯂꯧꯗꯣꯏꯅꯦ ꯃꯣꯏꯁꯦ꯫ ꯀꯣ, ꯀꯩꯅꯣ ꯅꯠꯇꯦ, ꯑꯉꯥꯡꯒꯤ ꯅꯠꯇꯦ꯫ ꯃꯦꯗꯂꯥꯏꯟꯁꯨ ꯀꯥꯟꯅꯩ ꯉꯁꯤꯗꯤ, ꯐꯖꯅ ꯆꯥꯏ ꯃꯥꯁꯨ꯫ ꯆꯥꯎ, ꯆꯥꯎ꯫ Very good, guys. ꯃꯣꯏ ꯐꯤꯁ ꯕꯣꯜ ꯌꯥꯝ ꯍꯥꯎꯋꯦ꯫ ꯃꯣꯏ ꯐꯤꯁ ꯕꯣꯜ ꯌꯥꯝ ꯍꯥꯎꯋꯦ꯫ ꯁꯤ ꯃꯣꯔꯣꯛ ꯑꯁꯥꯕ ꯃꯣꯏ ꯉꯁꯥꯏ ꯃꯍꯤꯗꯣ꯫ ꯑꯧ, ꯑꯁꯥꯕ꯫ ꯑꯗꯨꯗꯤ ꯐꯖꯅ ꯁꯥꯏ, ꯍꯥꯎꯋꯦ꯫ ꯍꯥꯎꯋꯦ ꯐꯖꯅ꯫ ꯃꯣꯔꯣꯛ ꯀꯩꯅꯣ ꯇꯧꯋꯦ, ꯆꯥꯛ ꯆꯪꯉꯦ꯫ ꯑꯣꯛꯇꯣꯄꯁ ꯑꯃ ꯆꯤꯛꯊꯠꯈ꯭ꯔꯦꯕ꯫ ꯆꯤꯛꯊꯠꯂꯣ, ꯆꯤꯛꯊꯠꯂꯣ꯫ Put it back ꯆꯤꯆꯦ, ꯅꯪꯗꯣ, I think you can still make it more boiled. ꯈꯤꯇꯪ ꯃꯨꯟꯕ ꯋꯥꯠꯂꯤ ꯃꯥꯜꯂꯦ ꯅꯪ꯫ ꯍꯥꯞꯆꯜꯂꯣ꯫ ꯃꯨꯟꯕꯩꯅꯦ꯫ ꯃꯨꯟꯕꯩꯔꯣ? Good. ꯍꯥꯎꯕ꯭ꯔꯣ ꯆꯤꯆꯦ? Very good, ꯇꯟꯇꯟ꯫ ꯐꯖꯔꯦꯕ ꯐꯖꯅ꯫ ꯑꯉꯥꯡꯁꯤꯡꯁꯤꯁꯨ ꯍꯧꯖꯤꯛ ꯈꯣꯡ ꯀꯥꯡ ꯇꯥꯔꯦ꯫ ꯉꯁꯥꯏ ꯄꯤꯁ ꯁꯤꯒꯨꯝꯕꯗꯣ ꯀꯌꯥ ꯆꯥꯈ꯭ꯔꯦ ꯅꯪ? ꯑꯩꯅ ꯇꯔꯨꯛ ꯇꯔꯨꯛ ꯇꯧꯕꯅꯦꯕ꯫ ꯇꯧꯕꯗꯤ 24 ꯍꯥꯡꯕꯅꯦ ꯑꯃꯨꯛꯀ꯫ ꯍꯥꯏꯔꯣ꯫ ꯉꯁꯥꯏ ꯅꯨꯃꯤꯠꯇꯣ 72 ꯄꯤꯁꯦꯁꯀꯨꯝꯕ ꯑꯣꯏꯔꯝꯒꯅꯤ꯫ ꯑꯩꯈꯣꯏꯅ 18, 24 ꯄꯤꯁꯇ ꯃꯔꯤꯔꯛ ꯀꯧꯔꯗꯣ꯫ ꯃꯁꯥ ꯅꯨꯡꯉꯥꯏꯇ꯭ꯔꯦ ꯑꯗꯨꯏꯗꯤ꯫ ꯀꯤꯝꯆꯤꯗꯨꯅ, ꯀꯤꯝꯆꯤ ꯄ꯭ꯂꯦꯠ ꯀꯌꯥ ꯆꯥꯈ꯭ꯔꯦ? ꯃꯔꯤꯃꯨꯛ ꯆꯥꯔꯦ꯫ ꯆꯥꯛꯀꯤ ꯇꯥꯏꯞ ꯆꯥ ꯀꯤꯝꯆꯤ ꯍꯥꯏꯗꯤ꯫ ꯆꯥꯛꯇꯤ ꯑꯝꯇ ꯆꯥꯗ꯭ꯔꯦ, ꯅꯄꯥ ꯆꯥꯔꯦ꯫ ꯀꯩꯅꯣ ꯍꯧꯖꯤꯛꯄꯨ ꯅꯦꯞ ꯅꯦꯞ ꯇꯧꯒꯦ ꯍꯥꯏꯁꯤꯕꯣ?